ꯅꯨꯄꯤꯗ ꯀꯣꯇꯥ ꯄꯤꯕ ꯕꯤꯜ ꯃꯦꯝꯕꯔ ꯑꯌꯥꯝꯕꯅ ꯁꯧꯒꯠꯇꯨꯅ ꯂꯣꯛ ꯁꯚꯥꯗ ꯄꯥꯁ ꯇꯧꯈ꯭ꯔꯦ꯫ ꯔꯥꯖ꯭ꯌ ꯁꯚꯥꯗ ꯕꯤꯜ ꯑꯁꯤ ꯉꯁꯤ ꯄꯨꯊꯣꯛꯂꯒ ꯍꯌꯦꯡ ꯈꯟꯅꯗꯨꯅ ꯄꯥꯁ ꯇꯧꯒꯗꯧꯔꯦ꯫ ꯄꯨꯋꯥꯔꯤ ꯑꯣꯏꯍꯧꯔꯒꯗꯕ ꯈꯣꯡꯊꯥꯡ ꯑꯃꯗ ꯋꯨꯃꯦꯟ ꯔꯤꯖꯔꯚꯦꯁꯟ ꯕꯤꯜ, ꯅꯨꯄꯤꯁꯤꯡꯗ ꯀꯣꯇꯥ ꯄꯤꯕ ꯕꯤꯜ 2023 ꯍꯥꯎꯁꯀꯤ ꯃꯦꯝꯕꯔ ꯑꯌꯥꯝꯕꯅ ꯁꯧꯒꯠꯇꯨꯅ ꯉꯔꯥꯡ ꯅꯨꯃꯤꯗꯥꯡꯋꯥꯏꯔꯝ ꯂꯣꯛ ꯁꯚꯥꯗ ꯄꯥꯁ ꯇꯧꯈ꯭ꯔꯦ꯫ ꯕꯤꯜ ꯑꯁꯤ ꯉꯁꯤ ꯔꯥꯖ꯭ꯌ ꯁꯚꯥꯗ ꯇꯦꯕꯜ ꯇꯧꯒꯅꯤ, ꯑꯗꯨꯒ ꯃꯊꯪꯒꯤ ꯅꯨꯃꯤꯠ, ꯍꯥꯏꯕꯗꯤ ꯍꯌꯦꯡ ꯁꯦꯞꯇꯦꯝꯕꯔ 22ꯗ ꯈꯟꯅꯔꯒ ꯄꯥꯁ ꯇꯧꯒꯗꯧꯔꯦ꯫ ꯌꯨꯅꯤꯌꯟ ꯂꯣ ꯃꯤꯅꯤꯁꯇꯔ ꯑꯔꯖꯨꯟ ꯔꯥꯝ ꯃꯦꯘꯋꯥꯜꯅ ꯉꯍꯥꯟ ꯍꯥꯎꯁꯇ ꯇꯦꯕꯜ ꯇꯧꯔꯛꯈꯤꯕ ꯕꯤꯜ ꯑꯁꯤ ꯉꯔꯥꯡ ꯍꯥꯎꯁꯀꯤ ꯃꯦꯝꯕꯔꯁꯤꯡꯅ ꯌꯥꯝꯅ ꯀꯨꯞꯅ ꯈꯟꯅꯈꯤ꯫ ꯇꯨꯡꯗ ꯄꯨꯋꯥꯔꯤ ꯑꯣꯏꯍꯧꯔꯒꯗꯕ ꯃꯑꯣꯡꯗ ꯕꯤꯜ ꯑꯁꯤ ꯍꯥꯎꯁꯇ ꯕꯦꯂꯣꯠꯀꯤ ꯈꯨꯠꯊꯥꯡꯗ ꯚꯣꯠ ꯊꯥꯗꯅꯈꯤ꯫ ꯚꯣꯠ ꯊꯥꯗꯅꯕꯗꯨꯗ ꯍꯥꯎꯁꯀꯤ ꯃꯦꯝꯕꯔ 454ꯅ ꯕꯤꯜ ꯑꯁꯤꯒꯤ ꯆꯠꯅꯍꯟꯅꯕꯒꯤ ꯃꯥꯏꯀꯩꯗ ꯚꯣꯠ ꯄꯤꯈꯤ, ꯑꯗꯨꯒ ꯃꯦꯝꯕꯔ ꯑꯅꯤꯈꯛꯅ ꯕꯤꯜ ꯑꯁꯤ ꯆꯠꯅꯍꯟꯅꯤꯡꯗꯕꯒꯤ ꯃꯥꯏꯀꯩꯗ ꯚꯣꯠ ꯄꯤꯈꯤ꯫ ꯚꯣꯠ ꯄꯥꯡꯊꯣꯛꯄ ꯃꯇꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯨ ꯃꯐꯝ ꯑꯗꯨꯗ ꯗꯤꯐꯦꯟꯁ ꯃꯤꯅꯤꯁꯇꯔ ꯔꯥꯖꯅꯥꯊ ꯁꯤꯡꯍꯒ ꯂꯣꯏꯅꯅ ꯂꯩꯃꯤꯟꯅꯈꯤ꯫ ꯂꯩꯕꯥꯛ ꯑꯁꯤꯒꯤ ꯀꯟꯁꯇꯤꯇ꯭ꯌꯨꯁꯟ ꯁꯦꯝꯗꯣꯛꯀꯗꯕ ꯕꯤꯜ ꯑꯣꯏꯕ ꯃꯔꯝꯅ ꯍꯥꯎꯁꯀꯤ ꯑꯄꯨꯟꯕ ꯃꯦꯝꯕꯔ ꯃꯁꯤꯡꯒꯤ ꯁꯔꯨꯛ ꯑꯍꯨꯝ ꯊꯣꯛꯄꯒꯤ ꯃꯅꯨꯡꯗ ꯑꯅꯤꯅ ꯌꯥꯗ꯭ꯔꯒꯗꯤ ꯕꯤꯜ ꯑꯁꯤ ꯄꯥꯁ ꯇꯧꯕ ꯌꯥꯗꯦ꯫ ꯑꯗꯨꯕꯨ ꯉꯔꯥꯡ ꯚꯣꯠ ꯊꯥꯗꯅꯕ ꯑꯗꯨꯗ ꯍꯥꯎꯁꯀꯤ ꯃꯦꯝꯕꯔ 456ꯀꯤ ꯃꯅꯨꯡꯗ ꯑꯅꯤꯈꯛꯇꯃꯛ ꯅꯦꯒꯦꯇꯤꯚ ꯚꯣꯠ ꯑꯣꯏꯈꯤꯕ ꯃꯔꯝꯅ ꯁꯔꯨꯛ ꯑꯍꯨꯝ ꯊꯣꯛꯄꯒꯤ ꯑꯅꯤ ꯑꯗꯨ ꯍꯦꯟꯗꯣꯛꯅ ꯐꯪꯈꯤꯕꯅ ꯕꯤꯜ ꯑꯁꯤ ꯌꯥꯝꯅ ꯂꯥꯏꯅ ꯂꯣꯛ ꯁꯚꯥꯒꯤ ꯄꯜ ꯂꯥꯟꯊꯣꯛꯄ ꯉꯝꯈꯤ꯫ ꯕꯤꯜ ꯑꯁꯤ ꯈꯟꯅꯕꯗ ꯑꯣꯄꯣꯖꯤꯁꯟꯒꯤ ꯃꯥꯏꯀꯩꯗꯒꯤ ꯔꯥꯍꯨꯜ ꯒꯥꯟꯙꯤꯅ ꯕꯤꯜ ꯑꯁꯤꯒꯤ ꯃꯇꯥꯡꯗ ꯑꯣꯕꯖꯔꯚꯦꯁꯟ ꯄꯤꯔꯗꯨꯅ ꯍꯥꯏꯈꯤ, OBCꯒꯤ ꯔꯤꯖꯔꯚꯦꯁꯟꯒꯤ ꯋꯥꯐꯝ ꯌꯥꯎꯗꯕꯅ ꯕꯤꯜ ꯑꯁꯤ ꯃꯄꯨꯡ ꯐꯥꯗꯕ ꯑꯃꯗꯤ ꯑꯣꯏꯔꯦ꯫ ꯑꯗꯨꯕꯨ ꯕꯤꯜ ꯑꯁꯤ ꯁꯧꯒꯠꯂꯦ꯫ ꯕꯤꯜ ꯑꯁꯤꯅ ꯏꯟꯗꯤꯌꯥꯒꯤ ꯅꯨꯄꯤꯁꯤꯡꯕꯨ ꯃꯥꯡꯖꯤꯜ ꯊꯥꯅ ꯆꯪꯁꯤꯟꯕ ꯉꯝꯅꯕ ꯁꯤꯡꯊꯥꯅꯤꯡꯉꯥꯏ ꯑꯣꯏꯕ ꯈꯣꯡꯊꯥꯡ ꯑꯃꯅꯤ꯫ ꯂꯣꯏꯅꯅ ꯍꯥꯎꯁ ꯑꯁꯤꯒꯤ ꯃꯦꯝꯕꯔ ꯈꯨꯗꯤꯡꯃꯛꯅ ꯃꯁꯤꯕꯨ ꯌꯥꯐꯝ ꯊꯣꯛꯏ꯫ ꯈꯟꯅ ꯅꯩꯅꯕꯗꯨꯗ ꯁꯔꯨꯛ ꯌꯥꯈꯤꯕꯤ ꯀꯣꯡꯒ꯭ꯔꯦꯁ ꯂꯨꯆꯤꯡꯕꯤ ꯁꯣꯅꯤꯌꯥ ꯒꯥꯟꯙꯤꯅ ꯍꯥꯏꯈꯤ, ꯅꯨꯄꯤꯁꯤꯡꯗ ꯀꯣꯇꯥ ꯄꯤꯕꯒꯤ ꯕꯤꯜ ꯑꯁꯤ ꯀꯣꯡꯒ꯭ꯔꯦꯁꯅ ꯂꯩꯉꯥꯛ ꯄꯥꯏꯔꯤꯉꯩ ꯃꯇꯝ ꯀꯨꯝꯖꯥ 2008ꯗ ꯔꯥꯖ꯭ꯌ ꯁꯚꯥꯗ ꯄꯨꯊꯣꯛꯈꯤ꯫ ꯀꯨꯝꯖꯥ 2010ꯗ ꯕꯤꯜ ꯑꯁꯤ ꯔꯥꯖ꯭ꯌ ꯁꯚꯥꯗ ꯄꯥꯁ ꯇꯧꯔꯕ ꯇꯨꯡꯗ ꯂꯣꯛ ꯁꯚꯥꯗ ꯄꯨꯊꯣꯛꯈꯤꯕꯗꯒꯤ ꯂꯥꯞꯁ ꯑꯣꯏꯈꯤ꯫ ꯕꯤꯜ ꯑꯁꯤꯅ ꯂꯩꯕꯥꯛ ꯑꯁꯤꯒꯤ ꯅꯨꯄꯤꯁꯤꯡꯕꯨ ꯂꯩꯉꯥꯛꯀꯤ ꯊꯕꯛ ꯊꯧꯔꯝꯗ ꯌꯥꯎꯍꯟꯕ ꯉꯝꯂꯒꯅꯤ꯫ ꯃꯁꯤꯅ ꯗꯦꯃꯣꯀ꯭ꯔꯦꯁꯤꯒꯤ ꯃꯁꯛ ꯐꯖꯍꯜꯂꯒꯅꯤ ꯍꯥꯏꯅ ꯁꯤꯡꯊꯥꯈꯤ꯫ ꯃꯍꯥꯛꯇꯁꯨ ꯅꯠꯇꯅ DMKꯒꯤ ꯂꯨꯆꯤꯡꯕꯤ ꯀꯥꯅꯤꯃꯣꯖꯤ, BJPꯒꯤ ꯂꯨꯆꯤꯡꯕꯤ ꯁ꯭ꯔꯤꯃꯤꯇꯤ ꯏꯔꯥꯅꯤꯅꯆꯤꯡꯕ ꯀꯌꯥꯅꯁꯨ ꯕꯤꯜ ꯑꯁꯤꯒꯤ ꯀꯥꯟꯅꯕ ꯑꯃꯁꯨꯡ ꯁꯧꯒꯠꯇꯨꯅ ꯋꯥ ꯉꯥꯡꯈꯤ꯫ ꯄꯟꯕ ꯌꯥꯕꯗꯤ, ꯕꯤꯜ ꯑꯁꯤ ꯔꯥꯖ꯭ꯌ ꯁꯚꯥꯅ ꯄꯥꯁ ꯇꯧꯔꯕ ꯇꯨꯡꯗ ꯑꯦꯛ ꯑꯣꯜꯂꯒ ꯀꯨꯝꯖꯥ 2029ꯗ ꯆꯠꯅꯍꯟꯒꯅꯤ꯫ ꯕꯤꯜ ꯑꯁꯤ ꯆꯠꯅꯗ꯭ꯔꯤꯉꯩꯒꯤ ꯃꯃꯥꯡꯗ, ꯍꯥꯏꯕꯗꯤ ꯀꯨꯝꯖꯥ 2021ꯒꯤ ꯃꯤꯀꯣꯛ ꯊꯤꯕꯒꯤ ꯊꯕꯛ ꯂꯣꯏꯁꯤꯟꯗꯨꯅ ꯀꯨꯝꯖꯥ 2026ꯇ ꯗꯤꯂꯤꯃꯤꯇꯦꯁꯟ ꯄꯥꯡꯊꯣꯛꯀꯅꯤ꯫ ꯗꯤꯂꯤꯃꯤꯇꯦꯁꯟ ꯂꯣꯏꯔꯕ ꯃꯇꯨꯡꯗ ꯂꯣꯛ ꯁꯚꯥ ꯑꯃꯁꯨꯡ ꯁ꯭ꯇꯦꯠ ꯑꯦꯁꯦꯝꯕ꯭ꯂꯤꯁꯤꯡꯗ ꯁꯔꯨꯛ ꯑꯍꯨꯝꯒꯤ ꯃꯅꯨꯡꯗ ꯁꯔꯨꯛ ꯑꯃ ꯅꯨꯄꯤꯁꯤꯡꯗ ꯀꯣꯇꯥ ꯄꯤꯕꯁꯤ ꯆꯠꯅꯒꯗꯧꯔꯤꯕꯅꯤ꯫